ꯍꯦꯜꯂꯣ ꯃꯌꯥꯝ, ꯒꯨꯗ ꯃꯣꯔꯅꯤꯡ꯫ ꯉꯁꯤ ꯑꯩ ꯃꯌꯥꯝꯒꯤꯗꯃꯛꯇ ꯑꯅꯧꯕ ꯄꯣꯁ ꯚꯦꯀꯦꯟꯁꯤ, ꯍꯥꯏꯕꯗꯤ ꯊꯕꯛꯀꯤ ꯚꯦꯀꯦꯟꯁꯤ ꯑꯃ ꯊꯣꯛꯂꯛꯄꯒꯤꯗꯃꯛꯇ ꯑꯃꯨꯛ ꯚꯤꯗꯤꯑꯣꯁꯦ ꯁꯦꯝꯖꯔꯦ꯫ ꯃꯤꯅꯤꯁꯇ꯭ꯔꯤ ꯑꯣꯐ ꯁꯤꯚꯤꯜ ꯑꯦꯚꯤꯌꯦꯁꯟꯗꯒꯤ ꯊꯣꯛꯂꯛꯄꯅꯦ꯫ ꯃꯥꯒꯤ post of director airworthiness ꯍꯥꯏꯀꯣ, ꯄꯣꯁ ꯚꯦꯀꯦꯟꯁꯤ ꯑꯍꯨꯝꯅꯦ꯫ ꯑꯍꯨꯝꯁꯦ ꯃꯥꯒꯤ ꯄꯦ ꯔꯦꯠꯁꯤꯅ ꯆꯍꯤ 5ꯒꯤ ꯑꯣꯏꯒꯗꯕꯅꯦ꯫ ꯑꯗꯨꯒ ꯁꯦꯂꯔꯤꯁꯤꯗꯤ ꯂꯦꯚꯦꯜ 13ꯒꯤꯅꯦ, ꯑꯗꯨꯛꯀꯤ ꯃꯇꯤꯛ ꯆꯥꯎꯈ꯭ꯔꯦ꯫ ꯑꯗꯨꯒ ꯍꯥꯏꯔꯤꯕ ꯄꯣꯁꯁꯤꯒꯤ ꯀ꯭ꯋꯥꯂꯤꯐꯤꯀꯦꯁꯟꯁꯤꯅ ꯕꯦꯆꯤꯂꯔ ꯗꯤꯒ꯭ꯔꯤ ꯑꯣꯐ ꯐꯤꯖꯤꯛꯁ ꯅꯠꯇ꯭ꯔꯒꯅ ꯃꯦꯊꯃꯦꯇꯤꯛꯁ ꯑꯣꯏꯕ ꯌꯥꯏ꯫ ꯑꯗꯨꯒ ꯑꯦꯌꯔꯀ꯭ꯔꯥꯐ ꯃꯦꯟꯇꯦꯅꯦꯟꯁꯀꯤ ꯑꯣꯏꯕ ꯌꯥꯏ, ꯏꯟꯖꯤꯅꯤꯌꯥꯔꯤꯡ ꯗꯤꯒ꯭ꯔꯤ ꯏꯟ ꯑꯦꯔꯣꯅꯣꯇꯤꯀꯦꯜ ꯑꯣꯏꯕ ꯌꯥꯏ, ꯃꯦꯀꯥꯅꯤꯀꯦꯜ ꯑꯣꯏꯕ ꯌꯥꯏ, ꯏꯂꯦꯛꯇ꯭ꯔꯤꯀꯦꯜ ꯑꯣꯏꯕ ꯌꯥꯏ, ꯏꯂꯦꯛꯇ꯭ꯔꯣꯅꯤꯛꯁ ꯑꯣꯏꯕ ꯌꯥꯏ, ꯇꯦꯂꯤꯀꯝꯃꯨꯅꯤꯀꯦꯁꯟ ꯑꯣꯏꯕ ꯌꯥꯏꯀꯣ꯫ ꯑꯗꯨꯒ ꯃꯥꯁꯦ ꯑꯦꯅꯤ, ꯍꯥꯏꯕꯗꯤ ꯔꯦꯀꯣꯛꯅꯥꯏꯖ ꯑꯣꯏꯕ ꯌꯨꯅꯤꯚꯔꯁꯤꯇꯤ ꯑꯃꯗꯒꯤ ꯇꯝꯃꯛꯄ ꯑꯣꯏꯒꯗꯕꯅꯦ꯫ ꯑꯗꯨꯒ ꯃꯥꯒꯤ ꯑꯦꯖ ꯂꯤꯃꯤꯠꯁꯦ ꯇꯣꯇꯦꯜ 56 ꯏꯌꯔꯁ ꯐꯥꯎꯕ ꯌꯥꯏꯀꯣ꯫ ꯑꯗꯨꯒ ꯇꯣꯇꯦꯜ ꯑꯦꯛꯁꯄꯤꯔꯤꯌꯦꯟꯁꯁꯤꯅ ꯆꯍꯤ 12ꯒꯤ ꯑꯦꯛꯁꯄꯤꯔꯤꯌꯦꯟꯁ ꯂꯩꯕ ꯑꯣꯏꯒꯗꯕꯅꯦ꯫ ꯀꯗꯥꯏꯗꯅꯣ ꯍꯥꯏꯔꯒ ꯑꯦꯌꯔꯀ꯭ꯔꯥꯐ ꯃꯦꯟꯇꯦꯅꯦꯟꯁ ꯑꯣꯔꯒꯅꯥꯏꯖꯦꯁꯟ ꯑꯃꯗ ꯊꯕꯛ ꯇꯧꯔꯛꯄ ꯅꯠꯇ꯭ꯔꯒꯅ ꯑꯦꯌꯔꯋꯔꯊꯤꯅꯦꯁ ꯃꯦꯅꯦꯖꯃꯦꯟ ꯑꯣꯔꯒꯅꯥꯏꯖꯦꯁꯟꯗ ꯊꯕꯛ ꯄꯨꯕ ꯑꯣꯏꯒꯗꯕꯅꯤ꯫ ꯑꯗꯣ ꯃꯌꯥꯝꯅ ꯑꯦꯄ꯭ꯂꯥꯏ ꯇꯧꯅꯤꯡꯕ ꯌꯥꯎꯔꯒꯗꯤ ꯑꯩꯒꯤ ꯗꯤꯁꯀ꯭ꯔꯤꯞꯁꯟ ꯕꯣꯛꯁꯁꯤꯗ ꯃꯥꯒꯤ ꯂꯤꯡꯁꯦ, ꯍꯥꯏꯗꯤ ꯐꯣꯝ ꯅꯨꯡ ꯗꯥꯎꯟꯂꯣꯗ ꯇꯧꯅꯤꯡꯉꯥꯏ ꯂꯤꯡꯁꯦ ꯑꯩ ꯗꯤꯁꯀ꯭ꯔꯤꯞꯁꯟꯗ ꯍꯥꯞꯆꯒꯦ꯫ ꯑꯩ ꯃꯌꯥꯝ ꯗꯤꯁꯀ꯭ꯔꯤꯞꯁꯟꯗꯨꯗ ꯆꯪꯉꯒ ꯌꯦꯡꯕꯤꯌꯣ, ꯆꯦꯛ ꯇꯧꯕꯤꯌꯣ꯫ ꯑꯗꯨꯒ ꯃꯥꯒꯤ ꯑꯦꯄ꯭ꯂꯤꯀꯦꯁꯟꯁꯦ ꯍꯥꯟꯅ ꯄ꯭ꯔꯤꯟꯠ ꯑꯥꯎꯠ ꯇꯧꯔꯕ ꯃꯇꯨꯡꯗ ꯐꯣꯝꯁꯦ ꯃꯦꯜꯂꯒ ꯍꯥꯏꯔꯤꯕ ꯃꯣꯏꯅ ꯄꯤꯔꯤꯕ ꯑꯦꯗ꯭ꯔꯦꯁꯁꯤꯗ ꯅꯨꯃꯤꯠ 45ꯅꯤꯒꯤ ꯃꯅꯨꯡꯗ ꯌꯧꯅꯕ ꯊꯥꯕꯤꯍꯧꯒꯗꯕꯅꯦ꯫ ꯑꯣꯟꯂꯥꯏꯟ ꯁꯕꯃꯤꯠ ꯇꯧꯒꯗꯕ ꯅꯠꯇꯦ꯫ ꯑꯗꯨꯗꯨꯅ ꯃꯇꯝꯁꯦ, ꯍꯥꯏꯕꯗꯤ ꯗꯦꯠ 15 ꯐꯦꯕ꯭ꯔꯨꯋꯥꯔꯤꯗ ꯊꯣꯛꯄꯅꯦ ꯃꯥꯒꯤ ꯅꯣꯇꯤꯐꯤꯀꯦꯁꯟꯁꯦ꯫ ꯑꯗꯨꯅ 15 ꯐꯦꯕ꯭ꯔꯨꯋꯥꯔꯤꯗꯒꯤꯅ 45 ꯗꯦꯖꯇꯣ ꯃꯁꯤꯡ ꯊꯤꯕꯤꯔꯒ ꯑꯗꯨ ꯐꯥꯎꯕꯗ ꯅꯪꯅꯕ ꯃꯌꯥꯝꯅ ꯐꯣꯝꯁꯦ ꯊꯥꯖꯤꯟꯕꯤꯔꯁꯤ ꯀꯣ꯫